ꯀꯨꯃꯣꯟ ꯃꯥꯅ ꯂꯥꯛꯄ ꯈꯨꯗꯤꯡ ꯃꯕꯨꯡ ꯃꯧꯄ꯭ꯋꯥ ꯑꯣꯏꯕꯁꯤꯡꯅ ꯀꯨꯃꯣꯟ ꯃꯥꯅ ꯂꯥꯛꯄ ꯈꯨꯗꯤꯡ ꯃꯕꯨꯡ ꯃꯧꯄ꯭ꯋꯥ꯫ ꯍꯥꯏ ꯃꯌꯥꯝ, ꯃꯌꯥꯝ, ꯉꯁꯤꯗꯤ ꯑꯩ ꯑꯕꯣꯛꯈꯣꯏꯗ ꯏꯃꯥꯒꯤ ꯃꯄꯥꯝꯗ ꯆꯥꯛꯀꯧꯕ ꯆꯠꯂꯦ꯫ ꯑꯗꯣ ꯉꯁꯤꯗꯤ ꯑꯩꯈꯣꯏꯒꯤ ꯑꯋꯥ ꯅꯨꯡꯉꯥꯏ ꯈꯨꯗꯤꯡꯃꯛꯇ ꯁꯔꯨꯛ ꯌꯥꯕꯤꯕ, ꯃꯇꯦꯡ ꯄꯥꯡꯕꯤꯕ ꯑꯩꯈꯣꯏꯒꯤ ꯏꯕꯨꯡ ꯗꯥ ꯉꯥꯟꯊꯣꯏꯅ ꯊꯤꯟꯕꯤꯔꯦ꯫ ꯗꯥ ꯉꯥꯟꯊꯣꯏꯒꯅ ꯊꯤꯟꯕꯤꯔꯦ꯫ ꯆꯠꯂꯨꯈꯤꯒꯦ ꯃꯌꯥꯝ, ꯕꯥꯏ꯫ ꯍꯤꯌꯥꯡꯊꯥꯡ ꯌꯧꯔꯦ꯫ ꯍꯤꯌꯥꯡꯊꯥꯡ ꯌꯧꯔꯦ ꯃꯌꯥꯝ꯫ ꯑꯩ ꯀꯣꯛ ꯉꯥꯎꯃꯟꯗꯅ ꯀꯣꯝꯂꯥ ꯃꯅꯝ ꯅꯝꯈꯥꯏ꯫ ꯇꯥꯃꯣ ꯄꯣꯠ ꯂꯩꯕ ꯆꯪꯈ꯭ꯔꯦ꯫ ꯊꯧꯕꯥꯜ ꯕꯖꯥꯔ ꯌꯧꯔꯦ꯫ ꯈꯥꯉꯕꯣꯛ ꯃꯅꯨꯡ ꯆꯪꯉꯛꯑꯦ꯫ ꯑꯦ, ꯉꯥꯏꯈꯣ꯫ ꯁꯤꯗꯅꯦ, ꯁꯤꯗꯅꯦ, ꯑꯝꯇ ꯈꯥꯝꯃꯣ, ꯁꯤꯗ ꯑꯝꯇ ꯈꯥꯝꯃꯣ꯫ ꯆꯥꯛ ꯆꯥꯔꯕꯣ, ꯊꯣꯏꯕꯤ? ꯂꯣꯏꯔꯦ꯫ ꯌꯧꯔꯦ꯫ ꯑꯩꯈꯣꯏꯅꯦ ꯃꯆꯥꯅꯨꯄꯥꯅꯦ꯫ ꯑꯣꯅꯤꯡꯕꯅ ꯈꯥꯡꯉꯝꯗ꯭ꯔꯦ꯫ ꯑꯩ ꯁꯝꯒꯁꯦ ꯁꯂꯥꯛ ꯁꯥꯔꯦ ꯌꯦꯡꯉꯣ꯫ ꯑꯩ ꯌꯧꯔꯦꯕꯀꯣ꯫ ꯃꯐꯝꯗ ꯌꯧꯔꯦ꯫ ꯑꯗꯣ ꯑꯩꯈꯣꯏꯅꯦ ꯑꯩꯈꯣꯏ, ꯑꯗꯨꯗꯩ ꯆꯤꯆꯦ ꯑꯩꯈꯣꯏꯅ ꯆꯥꯛ ꯏꯟꯖꯥꯡ ꯊꯣꯡꯉꯝꯃꯤ꯫ ꯃꯊꯣꯏ! ꯆꯠꯇ꯭ꯔꯤ꯫ ꯍꯥꯏ, ꯍꯥꯏ ꯃꯌꯥꯝ꯫ ꯅꯦ, ꯌꯥꯝ ꯍꯩꯀꯣ꯫ ꯏꯃꯥ, ꯀꯩ ꯍꯥꯏꯕ? ꯐꯣꯟꯗ ꯉꯥꯎꯕꯤꯅꯦꯁꯦ, ꯂꯩꯁꯥꯕꯤ꯫ ꯐꯣꯟꯗ ꯉꯥꯎꯕꯤ ꯂꯩꯁꯥꯕꯤ꯫ ꯀꯩꯅꯣ ꯅꯪ ꯌꯦꯡꯉꯤꯗꯣ? ꯑꯗꯨ ꯌꯦꯡꯉꯤꯕ? ꯌꯦꯡꯉꯨ, ꯌꯦꯡꯉꯨ꯫ ꯑꯕꯦꯝꯃ ꯃꯆꯥ꯫ ꯕꯕꯥꯏ ꯇꯧꯔꯣ, ꯕꯕꯥꯏ ꯇꯧꯔꯣ, ꯕꯕꯥꯏ ꯇꯧꯔꯣ꯫ ꯕꯕꯥꯏ꯫ ꯕꯕꯥꯏ꯫ ꯃꯌꯥꯝ ꯃꯩ ꯃꯝꯃꯦ, ꯇ꯭ꯔꯥꯟꯁꯐꯣꯔꯃꯔ ꯄꯣꯛꯈꯥꯏꯈ꯭ꯔꯦ꯫ ꯑꯗꯨꯅ ꯃꯩ ꯃꯝꯃꯦ꯫ ꯑꯩꯈꯣꯏ ꯕꯣꯛꯁꯨ ꯌꯦꯡꯉꯨ꯫ ꯃꯥꯆꯧꯕꯤ! ꯁꯤꯅ ꯑꯩꯈꯣꯏ ꯏꯟꯗꯣꯝꯆꯥ, ꯑꯩꯈꯣꯏ ꯃꯥꯏ ꯃꯅꯥꯎꯅꯨꯄꯤꯅꯦ, ꯑꯩꯈꯣꯏ ꯃꯥꯒꯤ ꯃꯈꯥꯒꯤ ꯃꯈꯥ ꯅꯠꯇ꯭ꯔꯥ? ꯑꯩꯈꯣꯏ ꯃꯥꯏ ꯃꯈꯥꯒꯤ ꯃꯈꯥ, ꯏꯟꯗꯣꯝꯆꯥ ꯁꯥꯟꯇꯤ꯫ ꯑꯗꯨꯒ ꯃꯣꯏ ꯆꯥꯛꯁꯦ ꯌꯥꯝ ꯊꯦꯡꯉꯦ, ꯑꯩ ꯆꯥꯛ ꯌꯥꯝ ꯂꯥꯝꯃꯦ ꯍꯥꯏꯕ꯫ ꯑꯩꯈꯣꯏ ꯏꯟꯗꯣꯝꯆꯥ ꯁꯨꯅꯤꯂꯥ ꯈꯣꯏ ꯂꯥꯛꯑꯦ꯫ ꯂꯥꯛꯇ꯭ꯔꯤ, ꯑꯣꯜꯂꯤ ꯂꯥꯛꯇ꯭ꯔꯤ꯫ ꯑꯣ, ꯂꯥꯛꯇ꯭ꯔꯤꯌꯦ, ꯂꯥꯛꯇ꯭ꯔꯤꯌꯦ꯫ ꯑꯩꯈꯣꯏ ꯇꯥꯃꯣꯆꯥꯅꯤ ꯁꯤꯅ꯫ ꯈꯤꯇꯪ ꯊꯧꯖꯤꯜꯂ ꯈꯥꯝꯃꯗꯤ ꯐꯗꯧꯕ꯫ ꯑꯩꯈꯣꯏ ꯏꯅꯥꯎꯄꯥ꯫ ꯑꯣ, ꯃꯥꯏ ꯍꯦꯛ ꯇꯥꯗꯣꯏ ꯃꯥꯜꯂꯦ꯫ ꯂꯨꯄꯥ 1000 ꯀꯌꯥ ꯄꯤꯔꯦ? ꯍꯥꯏ꯫ ꯉꯥꯏꯈꯣ, ꯉꯥꯏꯈꯣ, ꯉꯥꯏꯈꯣ꯫ ꯑꯩ꯫ ꯁꯦ ꯅꯝꯂꯤꯁꯤ꯫ ꯃꯌꯥꯝ, ꯑꯩꯈꯣꯏꯒꯤ ꯗꯈꯤꯅꯥ ꯄꯨꯔꯛꯑꯦ꯫ ꯗꯈꯤꯅꯥꯁꯦ ꯏꯃꯥꯆꯧꯕꯤꯒꯤ, ꯏꯟꯗꯣꯝꯆꯥꯒꯤ ꯂꯣꯏꯅ ꯌꯥꯎꯔꯦ꯫ ꯏꯟꯗꯣꯝꯆꯥꯁꯦ, ꯑꯁ, ꯃꯥ ꯍꯧꯖꯤꯛꯐꯥꯎ ꯆꯥꯛꯀꯧꯕ ꯂꯥꯛꯇ꯭ꯔꯤꯑꯕꯁꯦ꯫ ꯍꯧꯖꯤꯛꯐꯥꯎ ꯅꯛꯑꯦꯅ ꯇꯧꯔꯤꯕ꯭ꯔꯥ ꯀꯩꯅꯣ ꯈꯪꯗꯦ꯫ ꯑꯗꯣ ꯑꯩꯗꯤ ꯉꯁꯥꯏ ꯄꯨꯡ 11ꯗꯩ ꯂꯥꯛꯑꯦ, ꯆꯥꯛꯁꯨ ꯂꯥꯝꯕꯅ ꯁꯤꯗꯧꯔꯦ꯫ ꯗꯥ ꯕꯣꯏ, ꯅꯨꯡꯉꯥꯏꯔꯤꯕ? ꯑꯩꯈꯣꯏ ꯗꯥ ꯕꯣꯏꯁꯦ ꯃꯁꯛ ꯌꯥꯝ ꯊꯤ ꯐꯖꯕꯅꯦ ꯍꯥꯏꯕ꯫ ꯑꯩꯈꯣꯏꯅꯦ ꯊꯕꯛ ꯈꯨꯐꯁꯦ ꯌꯦꯡꯉꯣ, ꯃꯥ ꯂꯣꯏ ꯍꯣꯠꯅꯕꯤꯔꯤꯅꯦ꯫ ꯑꯩꯈꯣꯏ ꯅꯦ ꯑꯍꯟꯅꯦ, ꯅꯦ ꯑꯇꯣꯝꯕꯤ, ꯅꯦ ꯑꯇꯣꯝꯕꯤ ꯀꯥꯏ ꯃꯥꯡꯈ꯭ꯔꯒꯦ? ꯑꯩꯈꯣꯏ ꯏꯅꯦ ꯑꯇꯣꯝꯕꯤ, ꯑꯩꯈꯣꯏꯒꯤ ꯏꯟꯗꯣꯝꯆꯥ, ꯑꯩꯈꯣꯏ ꯑꯕꯣꯛ ꯃꯆꯥ ꯂꯣꯏꯅ ꯃꯣꯏ ꯃꯌꯥꯝ ꯁꯨꯔꯦ꯫ ꯃꯣꯏꯅ ꯋꯥꯅ ꯍꯣꯠꯅꯕꯤꯗꯨꯅ ꯑꯩꯈꯣꯏ ꯃꯌꯥꯝꯕꯨ ꯆꯥꯛ ꯀꯧꯕꯤꯔꯤ꯫ ꯑꯩꯅ ꯑꯩꯈꯣꯏ ꯃꯥꯏ ꯃꯍꯨꯠ ꯁꯤꯟꯖꯔꯒ ꯂꯥꯛꯆꯔꯤ꯫ ꯅꯨꯔꯩꯒꯤ ꯅꯦꯅꯦ ꯑꯇꯣꯝꯕꯤ꯫ ꯑꯗꯨꯒ ꯁꯤꯅ ꯑꯩꯈꯣꯏ ꯏꯟꯗꯣꯝꯆꯥ꯫ ꯃꯌꯥꯝ ꯌꯥꯝ ꯃꯝꯃꯦꯀꯣ, ꯇ꯭ꯔꯥꯟꯁꯐꯣꯔꯃꯔ ꯄꯣꯛꯈꯥꯏꯈ꯭ꯔꯦ, ꯑꯗꯨꯅ ꯃꯩ ꯂꯥꯛꯇꯦ, ꯌꯥꯝ ꯃꯝꯃꯦ꯫ ꯑꯗꯣ ꯑꯩꯁꯨ ꯃꯦꯃꯣꯔꯤ ꯑꯣꯏꯅꯕ ꯁꯨꯝ ꯃꯆꯥ ꯃꯆꯥ ꯅꯝꯃꯛꯀꯦꯕꯀꯣ ꯁꯨꯝ꯫ ꯑꯁꯤꯅ ꯑꯩꯈꯣꯏ ꯕꯣꯛꯅꯦ꯫ ꯑꯩꯈꯣꯏ ꯕꯣꯛꯁꯦ ꯑꯩ ꯎꯔ ꯀꯞꯄꯤꯕ, ꯑꯩꯈꯣꯏ ꯃꯥ ꯌꯥꯎꯗ꯭ꯔꯦꯅ꯫ ꯑꯩꯅ ꯍꯥꯏꯕ, "ꯑꯩꯈꯣꯏ ꯃꯥꯏ ꯃꯍꯨꯠꯅꯦ ꯕꯣꯕꯣꯛ, ꯀꯞꯄꯅꯨ ꯇꯣꯛꯑꯣ, ꯑꯩꯈꯣꯏ ꯃꯥꯒꯤ ꯃꯍꯨꯠ ꯁꯤꯜꯂꯒ ꯂꯥꯛꯑꯕꯅꯤ ꯑꯩꯁꯨ"ꯅ꯫ ꯀꯞꯀꯅꯣ ꯕꯣꯛ, ꯑꯩ ꯌꯥꯎꯔꯤꯁꯤꯗꯤ, ꯌꯥꯔꯦ ꯀꯩꯅꯣ꯫ ꯆꯍꯤ ꯈꯨꯗꯤꯡꯒꯤꯗꯤ ꯃꯃꯥꯒ ꯑꯗꯨꯝ ꯂꯥꯛꯃꯤꯟꯅꯕꯅꯦꯕ ꯑꯩꯁꯦ, ꯍꯔꯥꯎ ꯍꯔꯥꯎ ꯑꯗꯨꯝ ꯂꯥꯛꯃꯤꯟꯅꯕꯅꯦ꯫ ꯑꯗꯣ ꯍꯟꯗꯛꯇꯤ ꯃꯌꯥꯝꯒꯤ ꯃꯔꯛꯇ ꯑꯩꯈꯣꯏ ꯃꯥ ꯌꯥꯎꯗ꯭ꯔꯦ, ꯑꯗꯨꯅ ꯑꯩꯁꯨ ꯅꯨꯡꯉꯥꯏꯇꯦ꯫ ꯑꯗꯨ ꯑꯣꯏꯁꯨ ꯕꯨꯕꯣꯛ ꯈꯟꯗꯣꯛꯑꯣ꯫ ꯃꯥꯁꯨ ꯅꯨꯡꯉꯥꯏꯅ ꯏꯪꯅ ꯆꯤꯛꯅ ꯑꯋꯥꯕ ꯃꯌꯥꯝꯗꯣ ꯀꯥꯎꯊꯣꯛꯑꯒ ꯅꯨꯡꯉꯥꯏꯅ ꯏꯪꯅ ꯆꯤꯛꯅ ꯏꯁꯣꯔꯒꯤ ꯃꯐꯝꯗ ꯂꯩꯈ꯭ꯔꯕꯅꯦ꯫ ꯑꯗꯨꯅ ꯑꯩꯈꯣꯏ ꯂꯩꯍꯧꯔꯤꯕ ꯑꯩꯈꯣꯏꯈꯩ ꯅꯨꯡꯁꯤ ꯆꯥꯟꯅꯅ ꯍꯔꯥꯎ ꯍꯔꯥꯎ ꯂꯩꯔ ꯂꯣꯏꯔꯦ꯫ ꯏꯁꯥ ꯏꯎ ꯐꯅꯕ, ꯍꯛꯆꯥꯡ ꯐꯅꯕ, ꯋꯥꯈꯜ ꯅꯨꯡꯉꯥꯏ ꯅꯨꯡꯉꯥꯏꯕ ꯈꯜꯂꯒꯀꯣ꯫ ꯂꯥꯛꯑꯣꯕꯣ, ꯑꯩꯒꯤ ꯆꯥꯛꯀꯧꯕꯩ ꯚꯤꯗꯤꯑꯣ ꯌꯦꯡꯉꯨ ꯂꯥꯛꯑꯣꯕ꯫ ꯍꯣ ꯏꯃꯥ ꯄꯨꯛ ꯐꯕꯤ꯫ ꯏꯟꯗꯣꯝꯆꯥꯁꯨ ꯂꯥꯛꯑꯦ, ꯃꯥꯆꯧꯕꯤ ꯈꯛꯇꯪ ꯋꯥꯠꯂꯤ꯫ ꯆꯥꯛ ꯊꯥꯕ ꯍꯧꯔꯦ꯫ ꯇꯨꯜꯁꯤꯁꯦ ꯌꯦꯡꯉꯣ, ꯐꯖꯗ꯭ꯔꯣ ꯌꯦꯡꯉꯣ, ꯈꯨꯆꯥꯎ ꯑꯃ ꯇꯧꯔꯦꯕ, ꯈꯨꯋꯥꯡ ꯑꯃ ꯇꯧꯔꯦ꯫ ꯑꯕꯣ, ꯆꯥꯛ ꯆꯥꯕ ꯌꯥꯎꯔꯣꯏꯗ꯭ꯔꯣ? ꯑꯩ ꯌꯥꯎꯔꯣꯏ꯫ ꯑꯣ, ꯆꯥꯛ ꯆꯥꯔꯕ? ꯄꯥꯈꯪ ꯍꯦꯛꯇ ꯀꯥꯞꯄꯗ꯭ꯔꯥ ꯐꯣꯇꯣ? ꯀꯥꯞꯀꯦ, ꯀꯥꯞꯀꯦ꯫ ꯑꯗꯨꯗꯤ ꯆꯧꯈꯤꯒꯦ, ꯍꯣꯔꯦꯟ ꯆꯪꯉꯛꯀꯦ꯫ ꯅꯨꯡꯁꯤꯗ꯭ꯔꯒ ꯑꯩꯈꯣꯏ ꯕꯣꯛꯁꯦ꯫ ꯑꯩꯈꯣꯏ ꯃꯥ ꯌꯥꯝ ꯃꯥꯟꯕꯅꯦ꯫ ꯕꯣꯛ, ꯌꯥꯝ ꯐꯖꯩꯌꯦ꯫ ꯃꯌꯥꯝ, ꯑꯩꯈꯣꯏ ꯇꯥꯃꯣ ꯀꯧꯔꯨꯈꯤꯒꯦ꯫ ꯅꯣꯏ ꯑꯍꯨꯝ ꯐꯝꯃꯣ ꯌꯥꯔꯦ ꯑꯗꯨꯗ꯫ ꯃꯤ ꯈꯨꯌꯥꯝꯁꯦ꯫ ꯃꯐꯝꯁꯦ ꯌꯥꯝ ꯆꯤꯜꯂꯦ꯫ ꯏꯕꯦꯝꯃ, ꯆꯤꯆꯦ ꯈꯪꯉꯤꯕ ꯅꯪ? ꯆꯤꯆꯦ ꯈꯪꯉꯤꯕ? ꯁꯨꯒꯠꯂ ꯌꯧꯕ ꯆꯠꯈꯤꯕ꯫ ꯆꯨꯄꯥ ꯄꯥꯏꯅꯣ ꯕꯨꯕꯣꯛ, ꯐꯠꯇꯤꯌꯦ꯫ ꯑꯩꯈꯣꯏ ꯕꯣꯛꯀꯤ ꯃꯆꯦꯒ ꯄꯨꯄꯨꯏ ꯃꯅꯥꯎꯄꯥꯒ꯫ ꯑꯗꯨꯒ ꯏꯆꯦ, ꯏꯟꯗꯣꯝꯆꯥ ꯐꯖꯅ ꯅꯝꯃꯦ꯫ ꯅꯝꯈ꯭ꯔꯕ? ꯀꯤꯠ ꯂꯥꯎ ꯅꯝ, ꯀꯤꯠ ꯂꯥꯎ ꯅꯝ꯫ ꯑꯗꯨ ꯏꯟꯗꯣꯝꯆꯥ, ꯑꯝꯇꯪ ꯈꯔ ꯆꯥꯎꯅ ꯅꯝꯃꯨ ꯀꯩꯗꯧꯔꯒꯦ? ꯆꯥꯛꯈꯨꯝ ꯆꯥꯏꯔ ꯕꯣꯗꯤꯗꯨꯒ ꯆꯥꯟꯅꯗ꯭ꯔꯦ ꯏꯕꯦꯝꯃ꯫ ꯆꯥꯔꯣ, ꯆꯥꯔꯣ꯫ ꯃꯥꯆꯧꯕꯤ, ꯃꯥꯆꯧꯕꯤ, ꯍꯥꯎꯇ꯭ꯔꯕꯣ? ꯀꯧꯕꯒ ꯈꯨꯝꯈꯤꯗ꯭ꯔꯦ꯫ ꯄꯥꯟ ꯗꯨꯀꯥꯟ ꯐꯝꯕꯤ ꯀ꯭ꯋꯥ ꯇꯞꯄꯤ꯫ ꯐꯃꯨꯡ ꯃꯆꯥꯁꯦ ꯇꯣꯡꯉꯤꯕ ꯃꯤꯌꯥꯝꯁꯦ ꯎꯠꯂꯛꯀꯦꯀꯣ꯫ ꯐꯃꯨꯡꯁꯦ ꯇꯦꯛꯈꯤꯅꯦꯕ꯫ ꯆꯠꯂꯣ ꯍꯥꯏ꯫ ꯄꯨꯄꯨ, ꯄꯨꯄꯨ, ꯑꯆꯥꯄꯣꯠ ꯊꯝꯃꯝꯒꯦ꯫ ꯁꯤ ꯂꯩꯔꯦꯀꯣ꯫ ꯁꯦꯝ ꯀꯣꯝꯂꯥ ꯊꯤꯟꯕ ꯆꯠꯂꯤꯅꯦ ꯑꯩꯈꯣꯏ꯫ ꯁꯤꯅ ꯑꯩꯒꯤ ꯏꯅꯥꯎꯄꯥ꯫ ꯄꯣꯁ ꯇꯥꯈ꯭ꯔꯦ ꯃꯥꯅ꯫ ꯅꯩꯈ꯭ꯔꯦ꯫ ꯅꯩꯕꯅꯦ, ꯅꯩꯕꯅꯦ꯫ ꯅꯩꯈ꯭ꯔꯦ꯫ ꯂꯥꯏꯛ ꯇꯧꯕꯤꯔꯝꯃꯨ, ꯁꯤꯌꯔ ꯇꯧꯕꯤꯔꯝꯃꯨ, ꯁꯕꯁꯀ꯭ꯔꯥꯏꯕ ꯇꯧꯕꯤꯔꯝꯃꯨ꯫ ꯀꯃꯦꯟ ꯃꯆꯥ ꯑꯃꯇꯪꯒ꯫ ꯑꯣ, ꯇꯧꯖꯔꯛꯑꯅꯤ, ꯇꯧꯖꯔꯛꯑꯅꯤ꯫ ꯑꯗꯨꯗꯤ ꯅꯪ ꯍꯥꯏꯔꯕꯅꯤꯅ꯫ ꯅꯦ, ꯑꯁ, ꯋꯥꯎ, ꯉꯧꯔꯣꯛꯀ ꯉꯧꯊꯣꯛꯏꯀꯣ꯫ ꯃꯌꯥꯝ ꯄꯣꯠ ꯊꯤꯟꯕꯗꯤ ꯂꯣꯏꯔꯦ꯫ ꯗꯈꯤꯅꯥ ꯌꯦꯜꯂꯝꯗꯥꯏ ꯃꯇꯥꯡ ꯌꯧꯁꯜꯂꯛꯀꯗꯧꯔꯦ꯫ ꯑꯩ ꯊꯦꯡꯁꯨ ꯊꯦꯡꯉꯦ, ꯃꯃꯥꯅ ꯏꯁꯧ ꯂꯥꯡꯉꯅꯤ ꯃꯝꯃꯦꯅ꯫ ꯀꯩꯗꯧꯔꯤꯅꯣ ꯅꯣꯏꯗꯣ? ꯌꯨꯕꯤ ꯈꯣꯛꯇꯣꯏ ꯃꯥꯜꯂꯦ꯫ ꯃꯣꯏꯁꯦ ꯌꯨꯕꯤ ꯈꯣꯛꯇꯣꯏꯅꯦ꯫ ꯑꯩꯈꯣꯏ ꯄꯨꯁꯦ꯫ ꯑꯁ, ꯌꯨꯕꯤꯁꯤꯗꯤ ꯅꯨꯡꯁꯤꯕꯅ ꯂꯣꯏꯔꯦ꯫ ꯍꯥꯏ ꯇꯧꯔꯣ, ꯍꯥꯏ ꯃꯌꯥꯝ ꯇꯧꯔꯣ꯫ ꯃꯟꯖꯨ, ꯃꯟꯖꯨ꯫ ꯗꯈꯤꯅꯥ ꯄꯤ ꯇꯧꯔꯦ, ꯗꯈꯤꯅꯥ ꯌꯦꯟꯗꯧꯔꯦ꯫ ꯑꯩꯈꯣꯏ ꯏꯅꯝꯃꯁꯦ ꯌꯥꯝ ꯐꯖꯩ꯫ ꯗꯈꯤꯅꯥ ꯇꯧꯕ ꯂꯥꯛꯏꯅꯦ꯫ ꯑꯁ, ꯋꯥꯔꯕ? ꯋꯥꯔꯕ? ꯅꯪꯗ ꯀꯞꯅꯤꯡꯉꯦ ꯍꯥꯏꯕ꯫ ꯃꯌꯥꯝꯗꯒꯤ ꯅꯪꯅ ꯈꯔ ꯍꯦꯟꯅ ꯐꯖꯩ ꯍꯥꯏꯕ꯫ ꯑꯥꯗ ꯃꯥꯟꯈ꯭ꯔꯕꯅ ꯆꯥꯛꯀꯧꯕꯗ ꯆꯥꯛꯀꯧꯕ ꯃꯥꯜꯂꯦ ꯑꯩꯈꯣꯏ ꯏꯟꯗꯣꯝꯆꯥꯁꯦ꯫ ꯁꯦꯝ ꯀꯣꯝꯂꯥ ꯈꯥꯏꯕꯤꯔꯤ ꯑꯩꯈꯣꯏ ꯏꯟꯗꯣꯝꯆꯥ ꯆꯥꯅꯕ꯫ ꯑꯩ ꯑꯃ ꯂꯧꯒꯦꯀꯣ꯫ ꯀꯣꯟ ꯃꯌꯥꯝꯁꯦ ꯑꯩꯈꯣꯏ ꯏꯅꯦ ꯃꯊꯟꯗꯅ ꯐꯦꯡꯉꯕ ꯇꯧꯔꯤꯁꯤꯕꯣ? ꯑꯣ, ꯏꯅꯦ ꯑꯇꯣꯝꯕꯤꯒ꯫ ꯑꯗꯣ ꯑꯩꯈꯣꯏ ꯌꯥꯎꯕꯤꯕ ꯌꯥꯕꯅꯦ, ꯑꯗꯨꯕꯨ ꯉꯁꯤꯒꯤꯗꯤ ꯅꯤꯉꯣꯜꯁꯤꯡꯅ ꯐꯦꯡꯕ ꯆꯥꯝꯕ ꯁꯦꯡꯕ ꯌꯥꯗꯕꯅꯤꯅ ꯇꯥꯔꯦ꯫ ꯅꯨꯡꯉꯥꯏꯇꯦꯗ꯫ ꯑꯩꯈꯣꯏꯗ ꯀꯣꯏꯔꯛꯑꯣ, ꯑꯩꯈꯣꯏꯗ ꯀꯣꯏꯔꯛꯑꯣ, ꯑꯩꯅ ꯑꯃꯨꯛ ꯁꯦꯕꯥ ꯇꯧꯕꯤꯒꯦ꯫ ꯆꯝꯄ꯭ꯔꯥ? ꯑꯩꯈꯣꯏꯗ ꯄꯥꯟꯕꯗꯣ? ꯃꯃꯥ ꯄꯨꯔꯛꯑꯝꯒꯗꯧꯅꯦ꯫ ꯑꯗꯣ ꯑꯩꯈꯣꯏ ꯏꯅꯦ ꯑꯅꯤꯅꯦ꯫ ꯁꯤꯅ ꯑꯩꯈꯣꯏ ꯃꯥꯃ ꯑꯍꯟꯒꯤ, ꯃꯥꯃ ꯑꯍꯟꯗꯤ ꯂꯩꯈꯤꯗ꯭ꯔꯦ꯫ ꯑꯗꯒꯤ ꯁꯤꯅ ꯃꯥꯃ ꯑꯇꯣꯝꯕꯒꯤ꯫ ꯑꯅꯤꯅ ꯀꯣꯟꯌꯥꯝ ꯃꯌꯥꯝꯁꯦ ꯐꯦꯡꯗꯗꯧꯔꯦ꯫ ꯐꯦꯡꯉꯨ, ꯐꯦꯡꯉꯨ꯫ ꯑꯩꯈꯣꯏ ꯏꯃꯥꯆꯧꯕꯤ, ꯑꯩꯈꯣꯏ ꯃꯥꯒꯤ ꯃꯆꯦ ꯑꯍꯟ꯫ ꯃꯥꯆꯧꯕꯤ, ꯚꯤꯗꯤꯑꯣꯗ ꯌꯥꯎꯔꯅꯤ ꯅꯪ ꯍꯧꯖꯤꯛꯀꯤ ꯈꯣꯜꯂꯥꯎꯗꯣ꯫ ꯍꯦꯛ ꯍꯥꯏꯌꯦ꯫ ꯑꯩꯈꯣꯏ ꯃꯥꯆꯧꯕꯤ, ꯑꯩꯈꯣꯏ ꯃꯥꯒꯤ ꯍꯦꯛ ꯃꯊꯛꯅꯦ, ꯃꯊꯪꯅ ꯑꯩꯈꯣꯏ ꯃꯥꯒꯤ ꯃꯊꯪꯅꯦ꯫ ꯅꯨꯡꯉꯥꯏꯌꯨ, ꯌꯥꯏꯐꯧ, ꯃꯪꯒꯣꯜ ꯑꯣꯏꯌꯨ꯫ ꯇꯧꯔꯨ ꯇꯧꯔꯨꯕꯗ ꯌꯥꯗꯦ꯫ ꯏꯟꯗꯣꯝꯆꯥ, ꯑꯩ ꯆꯠꯂꯨꯈꯤꯒꯦ꯫ ꯅꯦ ꯆꯠꯂꯨꯈꯤꯒꯦ꯫ ꯑꯕꯣꯛ ꯆꯠꯂꯨꯈꯤꯒꯦ꯫ ꯏꯅꯦꯇꯣꯟ ꯆꯠꯂꯨꯈꯤꯒꯦ꯫ ꯏꯅꯝꯃ ꯆꯠꯂꯨꯈꯤꯒꯦ꯫ ꯆꯠꯂꯨꯈꯤꯒꯦ꯫ ꯏꯅꯦꯔꯥ? ꯆꯠꯂꯨꯈꯤꯒꯦ꯫ ꯃꯌꯥꯝ ꯆꯠꯂꯨꯈꯤꯒꯦ꯫ ꯕꯥꯏ ꯕꯥꯏ꯫ ꯕꯨꯕꯣꯛ, ꯕꯥꯏ ꯕꯥꯏ꯫ ꯆꯦꯆꯦ, ꯕꯥꯏ꯫ ꯂꯥꯛꯑꯣ꯫ ꯆꯠꯂꯣ, ꯊꯣꯛꯑꯣ, ꯊꯣꯛꯑꯣ꯫ ꯑꯩ ꯚꯤꯗꯤꯑꯣ ꯅꯝꯗꯣꯏꯅꯦ꯫ ꯊꯣꯛꯑꯣ, ꯊꯣꯛꯑꯣ꯫ ꯃꯌꯥꯝ, ꯑꯩ ꯂꯤꯞꯁꯇꯤꯛꯀ ꯂꯣꯏ ꯀꯣꯛꯈ꯭ꯔꯦ꯫ ꯁꯪꯅꯉꯥꯏꯁꯨ ꯂꯩꯔꯝꯗ꯭ꯔꯦ꯫ ꯑꯗꯨꯅꯦ, ꯑꯗꯣ ꯑꯩ ꯆꯠꯅꯕ ꯊꯣꯛꯂꯛꯑꯦ, ꯍꯟꯅꯕ꯫ ꯑꯩꯈꯣꯏ ꯅꯦꯅꯦꯈꯣꯏ, ꯏꯟꯗꯣꯝꯆꯥꯈꯣꯏ ꯃꯌꯥꯝꯅ ꯊꯤꯟꯗꯣꯛꯄꯤꯔꯛꯏ, ꯑꯩꯈꯣꯏ ꯕꯣꯛꯁꯨ ꯌꯥꯎꯔꯦ꯫ ꯑꯗꯣ ꯑꯩꯈꯣꯏ ꯍꯦꯔꯣꯅ ꯑꯥꯗ ꯉꯥꯏ ꯂꯩꯔꯦ꯫ ꯃꯥꯃ, ꯆꯧꯈꯤꯒꯦ꯫ ꯄꯤꯗꯦ, ꯐꯖꯩ, ꯃꯥꯃ ꯐꯖꯩ꯫ ꯁꯥꯎꯠꯀꯤ ꯍꯦꯔꯣ ꯃꯥꯜꯂꯦ꯫ ꯑꯩꯈꯣꯏ ꯃꯥꯃ ꯂꯧ ꯀꯨꯝꯃꯨꯕꯒꯤ ꯁꯥꯎꯠꯀꯤ ꯍꯦꯔꯣ ꯃꯥꯜꯂ ꯂꯥꯛꯑꯦ꯫ ꯑꯗꯨꯗꯤ ꯃꯌꯥꯝ ꯑꯩ ꯆꯠꯅꯕꯗꯣ ꯂꯥꯛꯑꯣ ꯍꯦꯔꯣ꯫ ꯑꯩꯈꯣꯏ ꯆꯦꯅ ꯂꯨꯄꯥ 50 ꯄꯤꯔꯛꯑꯦ꯫ ꯕꯥꯏ꯫ ꯆꯠꯂꯣ ꯍꯥꯏꯁꯤꯕꯣ? ꯄꯤꯕꯤꯈꯣꯁꯦ꯫ ꯃꯆꯥꯅꯨꯄꯥ ꯑꯝꯇꯪ ꯐꯖꯅ ꯄꯣꯛꯅꯉꯥꯏ꯫ ꯅꯆꯥꯅꯨꯄꯥ ꯑꯆꯧꯕ ꯑꯃ ꯐꯪꯂꯣꯀꯣ꯫ ꯅꯨꯡꯉꯥꯏꯅ ꯄꯥꯟꯖꯔꯒꯦ꯫ ꯏꯅꯝꯃ, ꯅꯪꯒꯤꯗꯤ? ꯃꯌꯥꯝ, ꯑꯩꯈꯣꯏ ꯍꯜꯂꯛꯑꯦꯕꯀꯣ, ꯂꯝꯕꯤꯗ ꯂꯩꯔꯤꯕꯀꯣ꯫ ꯑꯩꯈꯣꯏ ꯇꯥꯃꯣ ꯑꯆꯥꯄꯣꯠ ꯂꯩꯕ ꯆꯪꯉꯤꯌꯦ ꯃꯃꯥꯒꯤ꯫ ꯗꯤ ꯃꯌꯥꯝ, ꯚꯤꯗꯤꯑꯣꯁꯦ ꯁ꯭ꯋꯥꯏꯗ ꯂꯣꯏꯁꯤꯟꯅꯕ ꯇꯧꯔꯒꯦ꯫ ꯃꯌꯥꯝ, ꯚꯤꯗꯤꯑꯣꯁꯤꯕꯨ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯨ꯫ ꯕꯥꯏ ꯕꯥꯏ꯫